ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯊꯧꯕꯥꯜ ꯑꯆꯧꯕ ꯀꯩꯊꯦꯜ ꯃꯈꯥꯗ ꯂꯩꯕ ꯁꯅꯥ ꯁꯥꯕ ꯃꯤꯑꯣꯏ ꯑꯃꯒꯤ ꯌꯨꯝꯗꯒꯤ ꯁꯛꯈꯪꯗꯕ ꯃꯤꯑꯣꯏ ꯃꯔꯤꯅ ꯅꯣꯡꯃꯩ ꯆꯤꯟꯗꯣꯟꯗ ꯂꯨꯄꯥ ꯂꯥꯈ 80ꯔꯣꯝꯒꯤ ꯁꯦꯜ ꯑꯃꯗꯤ ꯁꯅꯥ ꯂꯨꯄꯥ ꯃꯨꯟꯈ꯭ꯔꯦ ꯍꯥꯏꯔꯤ꯫ ꯚꯤꯛꯇꯤꯝ ꯑꯣꯏꯍꯧꯔꯕ ꯊꯧꯕꯥꯜ ꯀꯩꯊꯦꯜꯗ ꯁꯅꯥ ꯁꯥꯕꯒꯤ ꯀꯣꯟꯁꯪ ꯍꯥꯡꯂꯤꯕ ꯊꯧꯕꯥꯜ ꯑꯆꯧꯕ ꯀꯩꯊꯦꯜ ꯃꯈꯥꯗꯒꯤ ꯋꯥꯡꯈꯦꯝ ꯔꯟꯖꯤꯠꯅ ꯊꯧꯗꯣꯛ ꯑꯗꯨꯒꯤ ꯃꯇꯥꯡꯗ ꯍꯥꯏ, ꯉꯁꯤ ꯑꯌꯨꯛ ꯄꯨꯡ 7ꯔꯣꯝ ꯇꯥꯔꯛꯄ ꯑꯗꯨꯋꯥꯏꯗ ꯁꯛꯈꯪꯗꯕ ꯃꯃꯥꯏꯗ ꯃꯥꯁꯛ ꯎꯞꯄ ꯃꯤꯑꯣꯏ ꯃꯔꯤꯅ ꯁꯅꯥ ꯁꯟ 10 ꯀꯥꯏꯊꯣꯛꯀꯦ ꯍꯥꯏꯗꯨꯅ ꯃꯍꯥꯛꯀꯤ ꯌꯨꯝꯗ ꯂꯥꯛꯈꯤ꯫ ꯃꯗꯨꯗ ꯃꯍꯥꯛꯅ ꯁꯅꯥ ꯁꯟ 10 ꯀꯥꯏꯕꯒꯤ ꯁꯦꯟꯐꯝꯗꯤ ꯁꯨꯅ ꯂꯩꯇꯦ, ꯃꯍꯥꯛꯀꯤ ꯃꯁꯦꯟ ꯅꯨꯄꯥꯗ ꯍꯪꯒꯦ ꯍꯥꯏꯅ ꯄꯥꯎꯈꯨꯝ ꯄꯤꯈꯤ꯫ ꯃꯗꯨꯒꯤ ꯃꯇꯨꯡ ꯃꯍꯥꯛꯅ ꯃꯁꯦꯟ ꯅꯨꯄꯥꯗ ꯐꯣꯟ ꯇꯧꯔꯒ ꯍꯪꯒꯦ ꯍꯥꯏꯅ ꯊꯧꯔꯥꯡ ꯇꯧꯔꯤꯉꯩꯗ ꯃꯍꯥꯛꯀꯤ ꯃꯣꯕꯥꯏꯜ ꯐꯣꯟ ꯑꯗꯨ ꯃꯨꯟꯈꯤ꯫ ꯃꯤꯑꯣꯏꯁꯤꯡ ꯑꯗꯨꯅ ꯃꯉꯣꯟꯗ ꯅꯣꯡꯃꯩ ꯅꯝꯂꯛꯂꯒ, "ꯅꯪꯒꯤ ꯅꯣꯡꯃꯩ ꯀꯗꯥꯏꯗ ꯂꯩ, ꯄꯤꯔꯛꯎ" ꯍꯥꯏꯅ ꯑꯀꯟꯕ ꯃꯑꯣꯡꯗ ꯍꯥꯏꯔꯛꯈꯤ꯫ ꯃꯍꯥꯛꯅ ꯅꯣꯡꯃꯩ ꯁꯤꯖꯤꯟꯅꯗꯨꯅ ꯁꯅꯥ ꯂꯨꯄꯥ ꯑꯃꯗꯤ ꯁꯦꯜꯅꯆꯤꯡꯕ ꯈꯣꯝꯒꯠꯂꯦ ꯍꯥꯏꯅ ꯃꯔꯥꯜ ꯁꯤꯔꯛꯈꯤꯕꯒ ꯂꯣꯏꯅꯅ ꯀꯥ ꯑꯃꯗ ꯊꯣꯡ ꯂꯣꯟꯁꯤꯜꯂꯒ ꯊꯝꯈꯤ꯫ ꯑꯗꯨꯒ ꯃꯍꯥꯛꯀꯤ ꯂꯣꯏꯅꯕꯤꯕꯨꯅ ꯆꯥꯛꯈꯨꯝꯗ ꯄꯨꯁꯤꯜꯂꯒ ꯋꯥꯍꯪ ꯄꯥꯎꯍꯪ ꯆꯠꯊꯈꯤ꯫ ꯃꯗꯨꯒꯤ ꯃꯇꯨꯡ ꯃꯤꯑꯣꯏꯁꯤꯡ ꯑꯗꯨꯅ CCTV ꯀꯦꯃꯦꯔꯥꯒꯤ ꯃꯆꯥꯛ ꯃꯊꯨꯝꯁꯤꯡ ꯂꯧꯊꯣꯛꯇꯨꯅ ꯌꯨꯝꯒꯤ ꯀꯥ ꯀꯥꯗ ꯆꯪꯗꯨꯅ ꯄꯣꯠ ꯆꯩ ꯊꯤꯕ ꯍꯧꯈꯤ꯫ ꯃꯈꯣꯏꯅ ꯕꯦꯗꯔꯨꯝꯗ ꯆꯪꯂꯒ ꯑꯜꯃꯤꯔꯥ ꯑꯃꯗꯤ ꯒꯣꯗ꯭ꯔꯦꯖꯇ ꯊꯝꯕ ꯃꯍꯥꯛꯀꯤ ꯑꯃꯁꯨꯡ ꯃꯁꯦꯟ ꯅꯨꯄꯥꯒꯤ ꯁꯦꯜ ꯑꯣꯏꯅ ꯂꯨꯄꯥ ꯂꯥꯈ 8 ꯂꯤꯁꯤꯡ 50 ꯑꯃꯁꯨꯡ ꯂꯨꯄꯥ ꯂꯥꯈ 92ꯔꯣꯝꯒꯤ ꯑꯣꯏꯒꯗꯕ ꯁꯅꯥ ꯂꯨꯄꯥ, ꯁꯤꯡꯒꯜ ꯕꯦꯔꯦꯜꯒꯤ ꯂꯥꯏꯁꯦꯟꯁ ꯒꯟ ꯑꯃ ꯑꯃꯗꯤ ꯃꯣꯕꯥꯏꯜ ꯍꯦꯟꯁꯦꯠ ꯑꯅꯤꯁꯨ ꯄꯨꯔꯒ ꯆꯠꯈꯤ꯫ ꯃꯤꯑꯣꯏꯁꯤꯡ ꯑꯗꯨ ꯀꯌꯥ ꯁꯨꯕꯒꯦ ꯍꯥꯏꯕ ꯆꯞ ꯆꯥꯅ ꯈꯪꯗ꯭ꯔꯕꯁꯨ, ꯑꯉꯥꯡꯕ ꯃꯆꯨꯒꯤ ꯊꯥꯔ ꯖꯤꯞ ꯑꯃ, ꯒ꯭ꯔꯦ ꯃꯆꯨꯒꯤ ꯀ꯭ꯔꯦꯇꯥ ꯀꯥꯔ ꯑꯃꯗꯤ ꯕꯣꯂꯦꯔꯣ ꯑꯃꯗ ꯂꯥꯛꯈꯤ ꯍꯥꯏꯅ ꯔꯟꯖꯤꯠꯅ ꯃꯈꯥ ꯇꯥꯅ ꯐꯣꯡꯗꯣꯛꯈꯤ꯫ ꯑꯗꯒꯤ ꯁꯥꯔꯤꯕ ꯄꯣꯠ ꯂꯣꯏꯅ ꯏꯌꯥꯔꯕꯦꯒ ꯑꯃ ꯃꯥꯒꯤ ꯀꯩꯅꯣꯗ ꯈꯥꯎꯗ ꯍꯥꯞꯄꯁꯤꯒ, ꯑꯗꯒꯤ ꯁꯦꯝ ꯆꯞ ꯃꯥꯟꯅꯕ ꯑꯩꯒꯤꯁꯨ ꯃꯤꯅ ꯄꯤꯔꯝꯕ ꯄꯩꯁꯥ, ꯃꯤꯅ ꯄꯤꯔꯝꯕ ꯁꯅꯥ, ꯑꯗꯩ ꯃꯤꯅ ꯕꯟꯙꯣꯛ ꯊꯝꯃꯝꯕ ꯄꯣꯠ ꯑꯩ ꯈꯥꯎꯗ ꯂꯣꯏ ꯍꯥꯞꯆꯤꯜꯂꯒ ꯊꯝꯃꯦꯕ꯫ ꯃꯣꯏꯅ ꯁꯤ ꯀꯔꯤꯅꯣꯅ ꯑꯩ ꯅꯨꯄꯤꯗ ꯍꯪꯉꯦ, "ꯑꯦ, ꯁꯤꯗꯤ ꯁꯨꯃꯥꯏꯅ ꯗꯨꯀꯥꯟꯒꯤ ꯄꯣꯠ ꯆꯩꯁꯤꯡꯅꯦ" ꯍꯥꯏ ꯀꯥꯟꯗ, "ꯑꯁ, ꯅꯣꯡꯃꯩ ꯌꯥꯎꯔꯝꯒꯅꯤ, ꯑꯗꯨ ꯇꯧꯔꯝꯒꯅꯤꯅ" ꯃꯣꯏꯅ ꯗꯞ ꯇꯧꯔꯒ ꯍꯥꯡꯇꯣꯛꯍꯜꯂꯒ ꯍꯧꯖꯤꯛꯀꯤ ꯁꯅꯥꯅꯦ ꯈꯪꯕꯗꯒꯤꯔ ꯀꯩꯅꯣ, ꯑꯩ ꯅꯨꯄꯤꯁꯦ ꯑꯃꯨꯛ ꯕꯦꯗꯔꯨꯝꯗꯒꯤ ꯑꯃꯨꯛ, ꯑꯩꯒꯤ ꯍꯧꯖꯤꯛꯀꯤ ꯄꯣꯠꯁꯤꯡꯁꯦ ꯕꯦꯗꯔꯨꯝꯗ ꯊꯝꯕꯅꯦꯕ꯫ ꯕꯦꯗꯔꯨꯝꯗꯒꯤ ꯑꯃꯨꯛ ꯀꯤꯆꯟꯗ ꯅꯨꯄꯤꯁꯦ ꯄꯨꯊꯣꯛꯑꯒ, ꯅꯨꯄꯤꯁꯦ ꯀꯤꯆꯟꯗ ꯋꯥꯔꯤ ꯁꯥꯟꯅꯁꯦꯅ ꯄꯨꯊꯣꯛꯑꯒ, ꯄꯨꯊꯣꯛꯏ ꯇꯥꯏꯃꯤꯡꯁꯤꯗꯩꯁꯤꯗ ꯑꯩꯒꯤ ꯄꯣꯠꯁꯤꯡꯁꯦ ꯃꯣꯏꯅ ꯂꯣꯏ ꯄꯨꯔ ꯆꯠꯈꯤꯕ꯫ ꯑꯃꯔꯣꯝꯗ, ꯉꯁꯤꯒꯤ ꯊꯧꯗꯣꯛ ꯑꯗꯨꯕꯨ ꯌꯥꯅꯤꯡꯗꯕ ꯐꯣꯡꯗꯣꯛꯄ ꯑꯣꯏꯅ ꯊꯧꯕꯥꯜ ꯑꯆꯧꯕ ꯄꯥꯈꯪꯈꯣꯡ ꯂꯩꯔꯛꯀꯤ ꯃꯩꯔꯥ ꯄꯥꯏꯕꯤꯁꯤꯡꯅ ꯊꯧꯕꯥꯜ ꯀꯩꯊꯦꯜ ꯃꯈꯥ ꯕꯥꯃꯣꯟ ꯂꯩꯔꯛꯇ ꯋꯥꯀꯠ ꯃꯤꯐꯝ ꯆꯠꯊꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯁꯣꯏꯕꯝ ꯄ꯭ꯔꯦꯃꯤꯂꯥ ꯀꯧꯕꯤ ꯃꯩꯔꯥ ꯄꯥꯏꯕꯤ ꯑꯃꯅ ꯐꯣꯡꯗꯣꯔꯛꯄꯗ, ꯑꯁꯤꯒꯨꯝꯕ ꯃꯤꯆꯝ ꯑꯃꯒꯤ ꯌꯨꯝꯗ ꯈꯨꯠꯂꯥꯏ ꯄꯥꯏꯗꯨꯅ ꯆꯪꯂꯛꯂꯒ ꯉꯝꯃꯤ ꯍꯥꯏꯕꯒꯤ ꯃꯇꯥꯒꯨꯝ ꯂꯟ ꯊꯨꯝ ꯂꯨꯠ ꯇꯧꯕ ꯑꯁꯤ ꯌꯥꯅꯤꯡꯗꯦ꯫ ꯃꯔꯤ ꯂꯩꯅꯕꯁꯤꯡꯅ ꯃꯔꯥꯜ ꯂꯩꯕ ꯃꯤꯑꯣꯏꯁꯤꯡ ꯑꯊꯨꯕꯗ ꯐꯥꯗꯨꯅ ꯂꯣꯒꯤ ꯃꯇꯨꯡ ꯏꯟꯅ ꯆꯩꯔꯥꯛ ꯄꯤꯕꯤꯌꯨ ꯍꯥꯏꯅ ꯃꯍꯥꯛꯅ ꯃꯈꯥ ꯇꯥꯔꯛꯈꯤ꯫ ꯑꯃꯔꯣꯝꯗ, ꯊꯧꯗꯣꯛ ꯑꯗꯨꯒꯤ ꯃꯇꯥꯡꯗ ꯊꯧꯕꯥꯜ ꯄꯨꯂꯤꯁꯅ ꯀꯦꯁ ꯑꯃ ꯂꯧꯈꯠꯇꯨꯅ ꯊꯤꯒꯠꯄ ꯍꯧꯈ꯭ꯔꯦ ꯍꯥꯏꯔꯤ꯫